ꯉꯁꯤ ꯑꯩꯈꯣꯏ ꯃꯅꯤꯄꯨꯔꯒꯤ ꯍꯤꯁꯇ꯭ꯔꯤꯗ ꯈ꯭ꯋꯥꯏꯗꯒꯤ ꯃꯔꯨꯑꯣꯏꯕ ꯇꯥꯡꯀꯛ ꯑꯃ ꯑꯣꯏꯈꯤꯕ 1891 ꯕ꯭ꯔꯤꯇꯤꯁ ꯃꯥꯌꯣꯛꯇ ꯊꯦꯡꯅꯈꯤꯕ ꯂꯥꯟ ꯑꯗꯨꯗ ꯊꯋꯥꯏ ꯀꯠꯈꯤꯕ ꯑꯊꯧꯕꯁꯤꯡ ꯃꯌꯥꯝ ꯑꯗꯨ ꯅꯤꯡꯁꯤꯡꯕ ꯅꯨꯃꯤꯠ, ꯄꯦꯇ꯭ꯔꯤꯌꯠꯁ ꯗꯦ, ꯑꯊꯧꯕꯁꯤꯡꯒꯤ ꯅꯨꯃꯤꯠ꯫ ꯅꯨꯃꯤꯠ ꯑꯁꯤꯗ ꯑꯩꯈꯣꯏ ꯂꯩꯉꯥꯛꯀꯤ ꯊꯧꯔꯝꯁꯨ ꯄꯥꯡꯊꯣꯛꯏ, ꯑꯗꯨꯒ ꯂꯣꯏꯅꯅ ꯄꯕ꯭ꯂꯤꯛ ꯐꯪꯁꯟ ꯃꯌꯥꯝ ꯄꯥꯡꯊꯣꯛꯏ꯫ ꯉꯔꯥꯡꯗꯒꯤ ꯍꯧꯅ ꯑꯩꯈꯣꯏ ꯅꯨꯡꯗꯥꯡꯋꯥꯏꯔꯝꯗꯒꯤ ꯍꯧꯅ ꯌꯥꯀꯥꯏꯔꯣꯟ ꯂꯪꯕ ꯍꯧꯔꯦ꯫ ꯉꯁꯤꯁꯨ ꯑꯌꯨꯛ ꯅꯣꯡꯉꯥꯟꯕꯗꯒꯤ ꯅꯨꯃꯤꯠ ꯑꯁꯤꯒꯤ ꯌꯥꯀꯥꯏꯔꯣꯜ ꯑꯣꯏꯅ 1969ꯗꯒꯤ ꯁꯛꯄ ꯍꯧꯈꯤꯕ ꯄꯥꯔꯤ ꯁꯪꯒꯣꯝ ꯈꯣꯡꯒꯣꯜ ꯁꯥ ꯁꯛꯄ ꯂꯣꯏꯅꯅ ꯃꯁꯤ ꯑꯩꯈꯣꯏ ꯄꯨꯛꯅꯤꯡ ꯌꯥꯝꯅ ꯂꯨꯝꯅꯤꯡꯉꯥꯏ ꯑꯣꯏ꯫ 1969ꯗꯒꯤ ꯍꯧꯈꯤꯕ ꯑꯗꯨꯒꯨꯝꯕ ꯂꯩꯄꯥꯛ ꯅꯤꯡꯕꯒꯤ ꯁꯥꯒꯠꯄ, ꯂꯩꯄꯥꯛ ꯅꯤꯡꯕꯒꯤ ꯋꯥꯈꯜꯂꯣꯟ ꯁꯥꯒꯠꯄꯒꯤ ꯏꯍꯧ ꯑꯗꯣ ꯉꯁꯤꯁꯨ ꯃꯐꯝ ꯃꯐꯝ ꯁꯤꯟꯕ ꯊꯨꯡꯅ ꯌꯥꯀꯥꯏꯔꯣꯜ ꯁꯛꯇꯅ, ꯃꯐꯝ ꯃꯐꯝ ꯁꯤꯟꯕ ꯊꯨꯡꯅ ꯊꯧꯔꯝꯁꯤ ꯄꯥꯡꯊꯣꯛꯅꯔꯛꯄ ꯑꯁꯦ ꯑꯩꯈꯣꯏ ꯂꯩꯄꯥꯛ ꯅꯤꯡꯕꯒꯤ ꯑꯗꯨꯒꯨꯝꯕ ꯋꯥꯈꯜꯂꯣꯟ ꯑꯗꯣ ꯀꯟꯈꯠꯂꯛꯄ, ꯑꯩꯈꯣꯏ ꯂꯩꯄꯥꯛ ꯁꯦꯝꯒꯠꯂꯛꯄꯗ, ꯂꯩꯄꯥꯛꯁꯤ ꯅꯤꯡꯇꯝꯕ ꯉꯥꯛꯅꯕ ꯍꯣꯠꯅꯕꯗ ꯑꯊꯧꯕ ꯀꯌꯥ ꯊꯋꯥꯏ ꯀꯠꯈꯤꯕ ꯃꯌꯥꯝ ꯑꯗꯨ ꯅꯤꯡꯁꯤꯡꯕ ꯍꯥꯏꯕꯁꯦ ꯑꯩꯈꯣꯏꯒꯤ ꯇꯧꯒꯗꯕ, ꯂꯦꯡꯒꯗꯕ ꯑꯗꯨꯒꯨꯝꯕ ꯊꯧꯗꯥꯡꯅꯤ꯫ ꯃꯔꯝꯗꯤ ꯇꯨꯡꯒꯤ ꯆꯥꯔꯣꯜ ꯁꯨꯔꯣꯜꯁꯤꯡꯗꯁꯨ ꯑꯩꯈꯣꯏꯅ ꯏꯄꯥ ꯏꯄꯨꯁꯤꯡꯒꯤ ꯑꯗꯨꯒꯨꯝꯕ ꯑꯊꯧꯕꯁꯤꯡ, ꯊꯋꯥꯏ ꯀꯠꯈꯤꯕꯁꯤꯡ ꯃꯌꯥꯝ ꯑꯗꯣ ꯑꯩꯈꯣꯏ ꯅꯤꯡꯁꯤꯡꯍꯟꯕ ꯊꯧꯅꯥ ꯂꯤꯡꯖꯦꯜ ꯋꯥꯈꯜ ꯍꯥꯞꯄ ꯃꯊꯧ ꯇꯥꯏ꯫ ꯉꯁꯤ ꯑꯩꯅ ꯏꯆꯥꯁꯤꯡꯗ ꯄꯤꯖꯅꯤꯡꯕ ꯄꯥꯎꯖꯦꯜꯗꯤ ꯉꯁꯤ ꯑꯁꯦ 1891ꯒꯤ ꯂꯥꯟꯗ ꯊꯋꯥꯏ ꯀꯠꯈꯤꯕ ꯑꯊꯧꯕ ꯃꯌꯥꯝ ꯑꯗꯨ ꯅꯤꯡꯁꯤꯡꯕ ꯅꯨꯃꯤꯠꯅꯤꯅ ꯌꯨꯝꯊꯣꯡ ꯈꯨꯗꯤꯡꯒꯤ ꯃꯊꯪ ꯆꯍꯤꯗꯒꯤꯗꯤ ꯌꯨꯝꯊꯣꯡ ꯈꯨꯗꯤꯡꯒꯤ ꯊꯣꯡꯒꯥꯟ ꯊꯣꯡꯒꯥꯟꯗ ꯑꯃꯨꯕ ꯐꯤꯔꯥꯜ ꯆꯤꯡꯈꯠꯄꯤꯌꯨ ꯍꯥꯏꯕꯁꯦ ꯑꯗꯨꯃꯥꯏꯅ ꯏꯆꯥꯁꯤꯡꯅ ꯑꯄꯤꯜ ꯇꯧꯖꯩ꯫ ꯑꯩꯈꯣꯏ ꯑꯋꯥꯕ ꯐꯣꯡꯗꯣꯛꯄ ꯑꯣꯏꯅ꯫